ꯇꯧꯈꯤ꯫ 2025ꯗꯒꯤ 2028 ꯐꯥꯎꯕ ꯁꯤꯒꯤ ꯇꯥꯔꯝ ꯑꯁꯤ ꯄꯨꯕꯤꯅꯅꯕꯒꯤꯗꯃꯛꯇ ꯍꯧꯈꯤꯕ ꯑꯣꯛꯇꯣꯕꯔꯒꯤ ꯇꯥꯡ 27, 2024ꯗ ꯏꯂꯦꯛꯁꯟꯗ ꯃꯥꯏ ꯄꯥꯛꯈ꯭ꯔꯕ ꯑꯗꯨꯒꯨꯝꯂꯕ ꯗꯥꯛꯇꯔ Ph. ꯕꯤꯔꯃꯅꯤ ꯁꯤꯡ, ꯍꯧꯖꯤꯛ ꯍꯧꯅꯕꯒꯤ ꯃꯇꯨꯡ ꯏꯟꯅ ꯑꯥꯎꯠꯒꯣꯌꯤꯡ ꯄ꯭ꯔꯁꯤꯗꯦꯟꯠ ꯁ꯭ꯔꯤ ꯉꯥꯉꯣꯝ ꯖꯣꯏꯀꯨꯃꯥꯔ ꯑꯣꯖꯥꯅ ꯑꯩꯈꯣꯏꯒꯤ ꯑꯅꯧꯕ ꯄ꯭ꯔꯁꯤꯗꯦꯟꯠ ꯗꯥꯛꯇꯔ Ph. ꯕꯤꯔꯃꯅꯤꯗ ꯁꯦꯔꯤꯃꯣꯅꯤꯌꯦꯜ ꯔꯤꯁꯦꯞꯁꯟ ꯑꯁꯤ ꯇꯧꯕꯤꯕꯒ ꯂꯣꯏꯅꯅ ꯀꯣꯛꯌꯦꯠ ꯎꯠꯄꯤꯗꯨꯅ ꯏꯀꯥꯏ ꯈꯨꯝꯅꯕ ꯎꯠꯄꯤꯅꯕ ꯅꯣꯜꯂꯨꯛꯆꯔꯤ꯫ Now, this is the standing tradition of the Manipuri Sahitya Parishad Assam that Dr. Ph. Biramani of Guwahati is being felicitated by the outgoing president, Ng. Joykumar Singh. Dr. Ph. Biramani got elected in the last presidential election held on October 27, 2024 at Silchar. Thank you, sir. ꯉꯁꯤ ꯌꯥꯝꯅ ꯅꯨꯡꯉꯥꯏꯔꯕ ꯇꯥꯟꯖꯥ ꯑꯁꯤꯗ ꯑꯩꯒꯤ ꯅꯨꯡꯁꯤꯖꯔꯕ ꯏꯃꯥ ꯏꯕꯨꯡꯉꯣ ꯗꯥꯛꯇꯔ ꯈꯨꯔꯤꯁꯥꯝ ꯕꯤꯔꯃꯅꯤ ꯃꯊꯪꯒꯤ ꯃꯅꯤꯄꯨꯔ ꯁꯥꯍꯤꯇ꯭ꯌ ꯄꯔꯤꯁꯠꯀꯤ ꯇꯥꯔꯝ 2025ꯇꯒꯤꯅ 2028, ꯆꯍꯤ 3ꯒꯤ ꯇꯥꯔꯝ ꯑꯁꯤ ꯃꯍꯥꯛ ꯑꯃꯁꯨꯡ ꯃꯍꯥꯛꯀ ꯂꯣꯏꯅꯕ ꯑꯣꯐꯤꯁ ꯕꯤꯌꯔꯔ ꯄꯨꯝꯅꯃꯛꯀꯤ ꯃꯐꯝꯗ ꯑꯩ ꯈꯨꯠꯁꯤꯟꯅꯖꯩ꯫ ꯉꯁꯤꯒꯤ ꯃꯤꯐꯝ ꯑꯁꯤꯗ ꯍꯧꯈꯤꯕ ꯑꯦꯄ꯭ꯔꯤꯜꯒꯤ ꯇꯥꯔꯤꯛ 5, that is ꯉꯔꯥꯡ, ꯉꯔꯥꯡꯁꯤꯗ ꯑꯣꯄꯦꯟ ꯁꯦꯁꯟ ꯑꯃ ꯊꯝꯅꯕꯒꯤꯗꯃꯛ ꯑꯩ ꯌꯥꯝꯅ ꯍꯥꯏꯖꯕꯅꯤ꯫ ꯃꯔꯝꯗꯤ ꯑꯣꯄꯦꯟ ꯁꯦꯁꯟꯗꯨꯗ ꯑꯩꯅ ꯆꯍꯤ ꯉꯁꯤ 3 ꯄꯨꯖꯔꯛꯄꯗ ꯑꯩꯉꯣꯟꯗ ꯐꯪꯈꯤꯕ, ꯊꯦꯡꯅꯈꯤꯕ ꯑꯋꯥ ꯆꯩꯊꯦꯡ ꯅꯨꯡꯉꯥꯏꯕ ꯀꯌꯥ ꯑꯃꯁꯨꯡ ꯇꯨꯡꯗ ꯄꯨꯕꯤꯔꯛꯀꯗꯧꯔꯤꯕ ꯑꯣꯖꯥꯁꯤꯡꯁꯤꯗ ꯑꯩꯅ ꯐꯪꯂꯛꯄ ꯑꯃꯁꯨꯡ ꯑꯩꯅ ꯁꯨꯔꯝꯕ ꯊꯕꯛꯇ ꯑꯋꯥꯠꯄ ꯂꯩꯈꯤꯕ ꯄꯨꯝꯅꯃꯛꯄꯨ ꯈꯨꯠꯁꯤꯟꯅꯖꯒꯦ ꯍꯥꯏꯅ ꯈꯜꯂꯝꯕꯗꯨꯁꯨ ꯑꯩꯈꯣꯏ ꯄ꯭ꯔꯣꯒ꯭ꯔꯥꯝ ꯑꯁꯤꯗ ꯑꯩ ꯍꯥꯏꯖꯕꯅꯤ꯫ ꯑꯗꯨꯕꯨ ꯄ꯭ꯔꯣꯒ꯭ꯔꯥꯝ ꯍꯥꯏꯗꯤ ꯁꯤꯟꯕꯤꯔꯤ ꯂꯥꯡꯕꯤꯔꯤꯕꯁꯤꯅ ꯑꯗꯨ ꯈꯨꯗꯣꯡꯆꯥꯕꯗꯨ ꯄꯤꯕꯤꯗ꯭ꯔꯦ꯫ ꯑꯗꯨꯕꯨ ꯑꯩ ꯊꯣꯏꯗꯣꯛꯄ ꯂꯧꯖꯗꯦ꯫ ꯑꯩꯅ ꯍꯥꯏꯖꯔꯤꯕꯁꯦ, ꯑꯩꯈꯣꯏꯅ ꯄꯨꯔꯛꯄ ꯃꯇꯝꯁꯦ ꯌꯥꯝ ꯁꯥꯊꯤꯅ ꯍꯥꯏꯗꯤ ꯑꯋꯥꯕ ꯇꯥꯟꯖꯥ ꯉꯥꯛꯇꯗ ꯄꯨꯔꯛꯄꯅꯤ꯫ ꯃꯔꯝꯗꯤ 2020ꯒꯤ ꯐꯦꯕ꯭ꯔꯨꯋꯥꯔꯤꯗ ꯑꯩꯍꯥꯛꯁꯦ ꯍꯣꯖꯥꯏꯗ ꯏꯂꯦꯛꯇꯦꯠ ꯑꯣꯏ ꯄ꯭ꯔꯁꯤꯗꯦꯟ ꯑꯣꯏꯅ꯫ ꯑꯗꯨ 2020ꯒꯤ ꯐꯦꯕ꯭ꯔꯨꯋꯥꯔꯤꯒꯤ ꯑꯔꯣꯏꯕ ꯃꯇꯝꯗ ꯀꯣꯔꯣꯅꯥ ꯚꯥꯏꯔꯁ ꯀꯣꯚꯤꯗ-19 ꯄꯦꯟꯗꯥꯃꯤꯛꯁꯦ ꯆꯪꯉꯛꯄꯗꯒꯤ ꯆꯍꯤ ꯑꯃ ꯑꯋꯥ ꯅꯨꯡꯉꯥꯏ ꯑꯃ ꯐꯥꯎꯅ ꯑꯩꯈꯣꯏꯅ ꯀꯔꯤꯒꯨꯝꯕ ꯄ꯭ꯔꯣꯒ꯭ꯔꯥꯝ ꯑꯃ ꯄꯥꯡꯊꯣꯛꯄ ꯉꯝꯗꯅ ꯆꯍꯤ ꯑꯃ ꯑꯁꯨꯝ ꯍꯥꯏꯗꯤ ꯃꯥꯡꯖꯕ ꯇꯥꯈꯤ꯫ ꯑꯗꯨꯅ ꯃꯔꯝ ꯑꯣꯏꯔꯒ 2021ꯒꯤ ꯇꯪꯈꯥꯏ ꯐꯥꯎꯕꯁꯦ ꯑꯗꯨꯒꯤ ꯏꯐꯦꯛꯇꯣ ꯂꯩꯈꯤꯗꯕ ꯅꯠꯇꯦ꯫ ꯑꯗꯨꯒꯤ ꯃꯇꯨꯡꯗ ꯃꯊꯪ ꯃꯊꯪ ꯍꯥꯏꯗꯤ ꯑꯉꯝ ꯃꯈꯩ ꯁꯨꯔꯒ ꯑꯩꯈꯣꯏꯅ ꯇꯧꯔꯤꯕꯁꯦ ꯃꯔꯨꯑꯣꯏꯅ ꯃꯩꯇꯩ ꯃꯌꯦꯛ, ꯃꯩꯇꯩꯂꯣꯟꯗꯤ ꯑꯩꯈꯣꯏ ꯑꯩꯠ ꯁꯦꯗꯨꯜ ꯆꯜꯂꯦ꯫ ꯑꯗꯨꯒ ꯃꯩꯇꯩꯂꯣꯟꯒꯤ ꯃꯩꯇꯩ ꯃꯅꯤꯄꯨꯔꯤ ꯃꯤꯗꯤꯌꯝꯁꯨ ꯌꯥꯝꯅ ꯑꯋꯥꯡꯕ ꯊꯥꯛꯇ ꯂꯩꯔꯦ꯫ ꯑꯗꯨꯕꯨ ꯃꯩꯇꯩ ꯃꯌꯦꯛꯁꯤꯗꯤ ꯑꯩꯈꯣꯏ ꯑꯁꯥꯝꯗ ꯆꯍꯤ 35, 40 ꯐꯥꯎꯁꯦ ꯑꯩꯅ ꯆꯨꯝꯃꯤ, ꯃꯥꯅ ꯆꯨꯝꯃꯤ ꯇꯧꯅꯕꯗꯒꯤ ꯄꯥꯡꯊꯣꯛꯄ ꯉꯝꯗꯕꯗꯣ ꯃꯅꯤꯄꯨꯔ ꯁꯥꯍꯤꯇ꯭ꯌ ꯄꯔꯤꯁꯣꯗ ꯑꯁꯥꯝ ꯑꯩꯍꯥꯛꯅ ꯄ꯭ꯔꯁꯤꯗꯦꯟ ꯑꯣꯏꯔꯤꯉꯩ ꯇꯥꯟꯖꯥꯁꯤꯗ ꯑꯁꯥꯝ ꯒꯣꯔꯃꯦꯟꯗ ꯍꯥꯏꯖꯔꯨꯕ ꯃꯇꯝꯗ ꯑꯁꯥꯝ ꯒꯣꯔꯃꯦꯟꯅ ꯍꯟꯖꯤꯟ ꯍꯟꯖꯤꯟ ꯑꯩꯈꯣꯏꯅ ꯍꯥꯏꯔꯕꯒꯤ ꯃꯇꯥꯡꯗ ꯃꯈꯣꯏ ꯀꯦꯕꯤꯅꯦꯠ ꯗꯤꯁꯤꯖꯟ ꯂꯧꯕꯤꯔꯦ꯫ ꯑꯗꯣ ꯑꯁꯥꯝ ꯒꯣꯔꯃꯦꯟꯅꯁꯨ ꯑꯦꯄ꯭ꯔꯨꯞ ꯇꯧꯕꯤꯔꯦ꯫ ꯑꯦꯄ꯭ꯔꯨꯞ ꯇꯧꯕꯤꯕꯒ ꯂꯣꯏꯅ ꯂꯣꯏꯅꯅ ꯑꯩꯈꯣꯏꯒꯤ ꯃꯇꯥꯡꯁꯤꯗ ꯑꯩꯈꯣꯏ ꯃꯇꯝꯗ ꯂꯥꯏꯔꯤꯛ ꯑꯩ ꯑꯍꯨꯝꯈꯛ, ꯅ꯭ꯌꯨ ꯑꯦꯖꯨꯀꯦꯁꯟ ꯄꯣꯂꯤꯁꯤ, ꯅ꯭ꯌꯨ ꯑꯦꯖꯨꯀꯦꯁꯟ ꯄꯣꯂꯤꯁꯤꯁꯦ 2025ꯀꯤ ꯑꯦꯄ꯭ꯔꯤꯜ ꯃꯦ ꯁ꯭ꯋꯥꯏꯗ ꯍꯧꯒꯗꯕꯅꯤ꯫ ꯃꯁꯤꯗ ꯌꯥꯎꯅꯕꯒꯤꯗꯃꯛ ꯐꯣꯝ 1ꯗ ꯂꯥꯏꯔꯤꯛ ꯑꯅꯤ, ꯀ꯭ꯂꯥꯁ 1ꯗ ꯂꯥꯏꯔꯤꯛ ꯑꯅꯤ, ꯀ꯭ꯂꯥꯁ 2ꯗ ꯂꯥꯏꯔꯤꯛ ꯑꯅꯤ, ꯑꯣꯜꯔꯦꯗꯤ ꯐꯥꯏꯅꯦꯜ ꯃꯦꯅꯁꯀ꯭ꯔꯤꯞ ꯇꯧꯔꯒ ꯍꯥꯏꯗꯤ Text Book Production and Publication Corporation Limited ꯒꯧꯍꯥꯇꯤꯗ ꯈꯨꯠꯁꯤꯟꯅꯖꯈ꯭ꯔꯦ꯫ ꯑꯁꯤꯃ ꯑꯩ ꯑꯅꯧꯕ ꯄꯨꯕꯤꯔꯛꯀꯗꯧꯔꯤꯕ ꯑꯩꯈꯣꯏꯒꯤ ꯏꯅꯥꯎ ꯏꯕꯨꯡꯉꯣ ꯗꯥꯛꯇꯔ ꯈꯨꯔꯁꯥꯝ ꯕꯤꯔꯃꯅꯤꯅ ꯄ꯭ꯔꯁꯤꯗꯦꯟ ꯑꯣꯏꯕꯒꯤ ꯃꯈꯥꯗ, ꯂꯨꯆꯤꯡꯒꯤ ꯃꯈꯥꯗ ꯄꯨꯕꯤꯔꯛꯀꯗꯧꯔꯤꯕ ꯑꯅꯧꯕ ꯍꯥꯏꯗꯤ ꯕꯣꯗꯤꯁꯤꯗ ꯃꯁꯤꯒꯤ ꯏꯝꯄ꯭ꯂꯤꯃꯦꯟꯇꯦꯁꯟ ꯇꯧꯕꯁꯤꯗ ꯀꯔꯤ ꯀꯔꯤ ꯑꯁꯣꯏꯕ ꯅꯠꯇ꯭ꯔꯒ ꯀꯔꯤ ꯀꯔꯤ ꯃꯈꯣꯏꯅ ꯇꯧꯕꯤꯗꯕ, ꯒꯣꯔꯃꯦꯟꯅ ꯇꯧꯕꯤꯒꯅꯤ ꯍꯥꯏꯔꯒꯁꯨ ꯇꯧꯕꯤꯗꯕ ꯀꯣꯡꯒꯥꯏ ꯊꯣꯛꯈꯤ꯫ ꯃꯁꯤ ꯄꯣꯠꯁꯦ ꯃꯌꯦꯛ ꯁꯦꯡꯅ ꯃꯔꯤꯛ ꯆꯨꯝꯅ ꯄꯨꯕꯤꯒꯅꯤ ꯍꯥꯏꯅ ꯍꯥꯏꯅꯤꯡꯉꯤ꯫ ꯑꯥꯁꯥꯁꯦ ꯊꯝꯖꯔꯤ꯫ ꯂꯣꯏꯅ ꯂꯣꯏꯅꯅ ꯑꯩꯈꯣꯏꯒꯤ ꯃꯅꯤꯄꯨꯔꯤ ꯃꯤꯗꯤꯌꯝꯅ ꯀꯔꯤꯒꯨꯝꯕ ꯍꯤꯡꯗ꯭ꯔꯕ ꯅꯠꯇ꯭ꯔꯒ ꯃꯅꯤꯄꯨꯔꯤ ꯃꯤꯗꯤꯌꯝꯁꯤꯅ ꯅꯣꯡꯃ ꯅꯣꯡꯃ ꯁꯤꯊꯔꯛꯇꯨꯅ ꯃꯁꯤ ꯑꯥꯏꯗꯔ ꯀꯟꯚꯥꯔꯠ ꯑꯣꯏꯈꯤꯕ ꯅꯠꯇ꯭ꯔꯒ ꯄꯨꯟꯁꯤ ꯁꯤꯈꯤꯕ, ꯑꯩꯈꯣꯏ ꯍꯧꯖꯤꯛ ꯉꯁꯤ ꯐꯤꯕꯝꯗ ꯌꯥꯝꯅ ꯑꯔꯨꯕ ꯐꯤꯕꯝꯗ ꯑꯁꯥꯝꯗ ꯂꯩꯔꯤꯕ LP school, ꯑꯁꯥꯝꯗ ꯂꯩꯔꯤꯕ ME school, ME ꯁ꯭ꯀꯨꯜꯒ ꯍꯥꯏ ꯁ꯭ꯀꯨꯜꯒ ꯃꯥꯔꯖ ꯇꯧꯈꯤꯕ ꯑꯁꯤꯒꯤ ꯃꯇꯥꯡꯗꯁꯨ ꯑꯅꯧꯕ ꯕꯣꯗꯤꯒꯤ ꯃꯐꯝꯗ ꯑꯩꯅ ꯍꯥꯏꯗꯤ ꯃꯁꯤ ꯌꯦꯡꯁꯤꯟꯕꯤꯒꯅꯤ ꯍꯥꯏꯕꯒꯤ ꯑꯥꯁꯥ ꯊꯝꯖꯔꯤ꯫ ꯌꯦꯡꯁꯨ ꯁꯣꯏꯗꯅ ꯌꯦꯡꯁꯤꯟꯕꯤꯒꯅꯤ ꯍꯥꯏꯅ ꯑꯩ ꯈꯟꯖꯩ꯫ ꯍꯥꯟꯅꯗꯩꯁꯨ ꯌꯦꯡꯁꯤꯟꯅꯕ ꯂꯥꯛꯄꯅꯤ꯫ ꯑꯗꯣ ꯍꯟꯗꯛꯇꯤ ꯍꯥꯏꯗꯤ ꯃꯄꯨꯡ ꯐꯥꯕ ꯃꯅꯤꯄꯨꯔ ꯁꯥꯍꯤꯇ꯭ꯌ ꯄꯔꯤꯁꯠꯀꯤ ꯄ꯭ꯔꯦꯁꯤꯗꯦꯟꯠ ꯑꯣꯏꯕꯤꯔꯕꯅꯤꯅ ꯑꯃꯁꯨꯡ ꯕꯣꯗꯤꯁꯨ ꯍꯟꯗꯛꯀꯤ ꯕꯣꯗꯤꯁꯦ ꯌꯥꯝ ꯊꯤꯅ ꯍꯥꯏꯗꯤ ꯂꯥꯏꯔꯤꯛ ꯂꯥꯏꯁꯨ ꯍꯩꯕ ꯉꯥꯛꯇ, ꯗꯣꯛꯇꯣꯔꯦꯠ ꯉꯥꯛꯇ ꯑꯌꯥꯝꯕ ꯑꯣꯏꯔꯦ꯫ ꯑꯁꯤꯅ ꯑꯩꯉꯣꯟꯗ ꯌꯥꯝ ꯁꯥꯊꯤꯅ ꯅꯨꯡꯉꯥꯏꯖꯕ ꯑꯃ ꯐꯥꯎꯖꯩ꯫ ꯑꯗꯨꯅ ꯑꯩ ꯌꯥꯝ ꯁꯥꯡꯅ ꯑꯇꯩ ꯃꯇꯝ ꯂꯧꯖꯔꯔꯣꯏ, ꯃꯔꯝꯗꯤ ꯍꯥꯏꯗꯤ ꯃꯊꯪꯗ ꯄ꯭ꯔꯣꯒ꯭ꯔꯥꯝꯁꯦ ꯑꯃ ꯂꯩꯕꯅꯤꯅ꯫ ꯑꯗꯨꯒ ꯂꯣꯏꯅ ꯂꯣꯏꯅꯅ ꯑꯩꯈꯣꯏꯒꯤ ꯍꯥꯏꯗꯤ ꯃꯅꯤꯄꯨꯔꯤ ꯂꯣꯟꯁꯦ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯣꯏꯅ ꯃꯌꯥꯝꯁꯨ ꯇꯥꯛꯄꯤꯔꯦ, ꯈꯪꯕꯤꯔꯦ, ꯗꯤꯁꯇ꯭ꯔꯤꯛ ꯃꯔꯤꯗ꯫ ꯃꯗꯨꯗ ꯑꯩꯈꯣꯏꯁꯨ ꯃꯅꯤꯄꯨꯔ ꯁꯥꯍꯤꯇ꯭ꯌ ꯄꯔꯤꯁꯠ ꯑꯁꯥꯝꯅꯁꯨ ꯃꯄꯨꯡ ꯐꯥꯅ ꯂꯧꯈꯤꯕꯅꯤ, ꯃꯩꯐꯥꯁꯨ ꯂꯧꯈꯤ, ꯑꯇꯩ ꯑꯇꯩ ꯑꯣꯔꯒꯅꯥꯏꯖꯦꯁꯟ ꯄꯨꯝꯅꯃꯛ ꯄꯨꯟꯁꯤꯜꯂꯒ ꯍꯧꯖꯤꯛ ꯒꯣꯔꯃꯦꯟꯅꯗꯤ ꯍꯥꯏꯗꯤ ꯂꯥꯎꯊꯣꯛꯄꯤꯔꯦ, ꯑꯗꯨꯕꯨ ꯒꯕꯔꯅꯔꯒꯤ ꯑꯦꯄ꯭ꯔꯨꯚꯦꯜ ꯐꯪꯅ ꯅꯣꯇꯤꯐꯤꯀꯦꯁꯟꯁꯦ ꯖꯥꯔꯤ ꯇꯧꯗ꯭ꯔꯤ, ꯑꯦꯛ ꯑꯣꯏꯅ ꯄꯥꯁ ꯇꯧꯗ꯭ꯔꯤ꯫ ꯃꯁꯤꯒꯤ ꯃꯇꯥꯡꯗꯁꯨ ꯑꯅꯧꯕ ꯕꯣꯗꯤꯗ ꯑꯩꯅ ꯔꯤꯀ꯭ꯋꯦꯁ ꯑꯃ ꯊꯝꯖꯔꯤ꯫ ꯃꯁꯤ ꯀꯗꯥꯏ ꯀꯔꯤꯗ ꯀꯃꯥꯏꯅ ꯇꯧꯅ ꯆꯪꯁꯤꯜꯂꯒ ꯑꯩꯈꯣꯏꯒꯤ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖꯁꯦ ꯃꯄꯨꯡ ꯐꯥꯅ ꯑꯩꯈꯣꯏ ꯐꯪꯖꯕ ꯉꯝꯕ, ꯑꯩꯈꯣꯏ ꯃꯁꯤ ꯊꯕꯛ ꯑꯣꯏꯅ ꯁꯤꯖꯤꯟꯅꯕ ꯉꯝꯕ, ꯃꯁꯤ ꯄꯣꯠꯁꯦ ꯑꯩꯈꯣꯏꯅ ꯀꯃꯥꯏꯅ ꯇꯧꯅ ꯃꯁꯤ ꯈꯨꯃꯥꯡ ꯆꯥꯎꯁꯤꯟꯕ ꯉꯝꯕ ꯑꯁꯤꯅꯆꯤꯡꯕ ꯑꯅꯧꯕ ꯕꯣꯗꯤ ꯃꯐꯝꯗ ꯍꯧꯖꯤꯛ ꯁꯤꯟꯅꯖꯔꯤ꯫ ꯑꯅꯧꯕ ꯕꯣꯗꯤ ꯇꯦꯛꯇ ꯀꯥꯏꯗꯅ ꯃꯄꯨꯡ ꯐꯥꯅ ꯑꯉꯥꯡ ꯃꯌꯦꯡ ꯌꯥꯎꯗꯅ ꯍꯥꯏꯗꯤ ꯏꯁꯣꯔꯒꯤ ꯊꯧꯖꯥꯜ ꯑꯃꯗꯤ ꯑꯩꯈꯣꯏꯒꯤ ꯃꯅꯤꯄꯨꯔ ꯁꯥꯍꯤꯇ꯭ꯌ ꯄꯔꯤꯁꯠ ꯑꯁꯥꯝꯒꯤ ꯍꯥꯏꯗꯤ ꯊꯕꯛ ꯊꯧꯔꯝ ꯄꯨꯝꯅꯃꯛꯇ ꯃꯥꯏ ꯄꯥꯛꯅ ꯍꯣꯠꯅꯕꯤꯒꯅꯤ ꯍꯥꯏꯕꯒꯤ ꯑꯥꯁꯥꯁꯤ ꯊꯝꯖꯔꯒ ꯉꯁꯤ ꯑꯩꯍꯥꯛꯀꯤ ꯇꯦꯟꯕ ꯋꯥꯐꯝ ꯑꯁꯤ ꯃꯇꯥꯡꯁꯤꯗ ꯊꯝꯖꯔꯦ꯫ Thank you. Doctor ꯈꯨꯔꯥꯏꯁꯥꯝ ꯕꯤꯔꯃꯅꯤ꯫ ꯐꯝꯁꯦ ꯑꯔꯤ ꯑꯅꯧꯁꯦ ꯁꯤꯟꯅꯖꯒꯦ, ꯃꯌꯥꯝ ꯄꯨꯝꯅꯃꯛꯀꯤ ꯌꯥꯊꯪ ꯅꯤꯖꯔꯤ꯫ ꯍꯧꯖꯤꯛ ꯍꯧꯖꯤꯛ ꯑꯩꯈꯣꯏꯗ